ꯂꯩꯃ ꯂꯋꯥꯏ ꯁꯥꯠꯈ꯭ꯔꯦ꯫ ꯀꯞꯇꯨꯅ ꯍꯥꯏꯔꯛꯏ, "ꯏꯃꯥꯒꯤ ꯏꯕꯦꯝꯃ, ꯅꯪꯕꯨ ꯀꯗꯥꯏꯗ ꯂꯩꯕꯒꯦ? ꯏꯃꯥꯅ ꯀꯧꯕꯁꯦ ꯇꯥꯕ꯭ꯔꯣ?" ꯄꯤꯛꯇ꯭ꯔꯨ ꯁꯨꯝ ꯆꯦꯜꯂꯛꯏ꯫ ꯈꯔ ꯊꯦꯡꯖꯤꯜꯂꯛꯄꯅ ꯂꯝꯕꯤꯗꯨꯁꯨ ꯃꯤ ꯏꯇꯥꯛ ꯇꯥꯛꯏ꯫ ꯇꯨꯡ ꯍꯟ ꯍꯟꯗꯨꯅ ꯌꯦꯡꯂꯤ꯫ ꯈꯪꯍꯧꯗꯦ, ꯄꯤꯛꯇ꯭ꯔꯨꯅ ꯇꯨꯡꯗ ꯑꯣꯟꯗꯨꯅ ꯌꯦꯡꯉꯛꯄꯗ ꯀꯥꯔ ꯑꯃꯅ ꯑꯃꯨꯛ ꯊꯦꯡꯖꯤꯜꯂꯤ꯫ ꯄꯤꯛꯇ꯭ꯔꯨ ꯂꯩꯃꯥꯏꯗ ꯇꯥꯏ꯫ ꯌꯥꯝ ꯀꯟꯅꯗꯤ ꯁꯣꯛꯄꯃꯛꯇꯤ ꯅꯠꯇꯦ, ꯕ꯭ꯔꯦꯛ ꯈꯪꯐꯥ ꯐꯥꯈꯤꯕꯅ꯫ ꯑꯗꯨꯕꯨ ꯃꯁꯥꯗꯨ ꯆꯩꯅꯥꯒ ꯑꯃꯠꯇ ꯈꯪꯗꯦ꯫ ꯃꯈꯣꯡꯗꯨ ꯊꯥꯡꯕ ꯉꯝꯕꯣꯏ ꯉꯝꯗꯕꯣꯏ ꯇꯧꯔꯒ ꯑꯐꯤꯡ ꯑꯐꯥꯏꯗ ꯍꯧꯒꯠꯂꯒ ꯆꯦꯟꯒꯦ ꯇꯧꯏ꯫ ꯒꯥꯔꯤꯗꯒꯤ ꯃꯣꯏ ꯈꯔ ꯀꯨꯝꯊꯔꯛꯂꯒ ꯄꯤꯛꯇ꯭ꯔꯨꯅ ꯒ꯭ꯌꯥꯟ ꯉꯥꯎꯗꯨꯅ ꯆꯦꯟꯒꯦ ꯇꯧꯔꯤꯕꯗꯨ ꯃꯈꯨꯠꯅ ꯇꯥꯞ ꯄꯥꯏ, ꯑꯗꯨꯒ, "ꯁꯣꯛꯄ꯭ꯔꯣ?" ꯄꯤꯛꯇ꯭ꯔꯨ ꯃꯤꯗꯨ ꯍꯟꯅ ꯌꯦꯡꯗꯦ꯫ ꯃꯥꯒꯤ ꯊꯣꯛꯄ ꯆꯦꯜꯂꯤ꯫ ꯈꯔ ꯆꯠꯂꯒ ꯃꯔꯨꯝ ꯑꯃꯗ ꯆꯪꯈ꯭ꯔꯦ꯫ ꯇꯨꯡꯗꯁꯨ ꯃꯤ ꯈꯔ ꯇꯥꯟꯅꯔꯛꯏ꯫ ꯅꯨꯄꯥꯁꯤꯡꯗꯨꯅ ꯄꯤꯛꯇ꯭ꯔꯨꯕꯨ ꯐꯥꯅꯕ ꯇꯥꯟꯅꯔꯛꯄꯣꯏ ꯅꯤꯡꯂꯦ꯫ ꯍꯦꯟꯔꯤ ꯆꯦꯜꯂꯛꯂꯒ ꯅꯨꯄꯥꯁꯤꯡꯗꯨꯗ ꯍꯥꯏꯔꯛꯏ, "ꯁ꯭ꯋꯥꯏꯗ ꯅꯨꯄꯤ ꯑꯃ ꯆꯦꯟꯈꯤꯕ ꯎꯕ꯭ꯔꯣ?" ꯅꯥꯀꯟꯗꯒꯤ, "ꯁꯥꯔ, ꯀꯩꯗꯧꯕ ꯌꯥꯎꯔꯒꯦ?" ꯍꯦꯟꯔꯤꯅ ꯁꯥꯔ ꯍꯥꯏꯕꯗꯨꯗ ꯇꯤꯡꯉꯛ ꯇꯤꯡꯉꯛ ꯌꯦꯡꯉꯛꯏ꯫ ꯑꯗꯨꯒ, "ꯅ꯭ꯌꯨꯇꯟ꯫" ꯅ꯭ꯌꯨꯇꯟꯅ, "ꯁꯥꯔ, ꯀꯔꯤ ꯄ꯭ꯔꯣꯕ꯭ꯂꯦꯝ ꯊꯣꯛꯄ ꯌꯥꯎꯒꯦ?" ꯍꯦꯟꯔꯤ ꯃꯁꯥꯗꯨ ꯄꯥꯈꯠꯅ, "ꯑꯩꯈꯣꯏ ꯄꯤꯛꯇ꯭ꯔꯨꯒ ꯆꯦꯟꯈꯤꯕ ꯎꯕ꯭ꯔꯣ?" ꯅ꯭ꯌꯨꯇꯟ ꯌꯥꯝ ꯉꯛꯅ, "ꯁꯥꯔ, ꯀꯩꯗꯧꯕ ꯌꯥꯎꯔꯒꯦ?" ꯍꯦꯟꯔꯤꯅ, "ꯁꯤꯗꯤ ꯄꯔꯁꯅꯦꯜ ꯑꯣꯏꯕ ꯋꯥꯅꯤ꯫" ꯁꯤ ꯍꯥꯏꯔꯝꯃꯒ ꯍꯦꯟꯔꯤ ꯄꯟꯊꯗꯅ ꯆꯠꯈ꯭ꯔꯦ꯫ ꯂꯩꯃꯈꯣꯏꯁꯨ ꯑꯆꯧꯈꯣꯏꯁꯨ ꯂꯣꯏꯅ ꯀꯉꯥꯎꯅꯔꯦ꯫ ꯁꯣꯝꯗꯅ ꯄꯤꯛꯇ꯭ꯔꯨ ꯍꯦꯟꯔꯤꯅ ꯃꯥꯕꯨ ꯀꯧꯔꯤꯕ ꯂꯥꯎꯔꯤꯕ ꯃꯌꯥꯝꯗꯨ ꯂꯣꯏꯅ ꯎꯏ, ꯂꯣꯏꯅ ꯇꯥꯏ꯫ ꯑꯗꯨꯕꯨ ꯃꯍꯥꯛ ꯑꯃꯠꯇ ꯈꯨꯝꯗꯦ, ꯇꯨꯃꯤꯟꯅ ꯀꯞꯆꯔꯤ꯫ "ꯀꯀꯥ, ꯑꯩꯕꯨ ꯑꯃꯨꯛ ꯍꯟꯅ ꯊꯤꯔꯛꯀꯅꯨ꯫" ꯄꯤꯛꯇ꯭ꯔꯨꯅ ꯑꯁꯨꯝꯅ ꯀꯞꯄꯤꯉꯩ ꯈꯪꯍꯧꯗꯅ ꯇꯨꯡꯗꯒꯤ ꯈꯨꯠ ꯑꯃꯅ ꯃꯥꯒꯤ ꯁꯥꯒꯟꯗ ꯄꯥꯏꯔꯛꯏ꯫ ꯄꯤꯛꯇ꯭ꯔꯨꯁꯨ ꯈꯪꯍꯧꯗꯅ ꯊꯦꯡꯉꯛꯄꯗꯨꯗ ꯃꯁꯥꯗꯨ ꯈꯪꯄ꯭ꯔꯦꯛ ꯈꯪꯉꯤ꯫ ꯐꯟ ꯂꯥꯎꯅ ꯆꯣꯡꯊꯣꯛꯏ꯫ ꯂꯩꯃꯥꯏꯗ ꯑꯃꯨꯛ ꯇꯨꯁꯤꯜꯂꯦ꯫ "ꯀꯅꯥꯅꯣ?" ꯅ꯭ꯌꯨꯇꯟ ꯉꯛꯆꯥꯟꯅꯅ ꯍꯥꯏꯔꯛꯂꯝꯃꯤ꯫ "ꯅꯪ ꯀꯩꯗꯧꯔꯒꯦ?" ꯄꯤꯛꯇ꯭ꯔꯨ ꯅ꯭ꯌꯨꯇꯟ ꯑꯣꯏꯔꯝꯕꯗꯨꯗ ꯈꯪꯍꯧꯗꯦ, ꯆꯦꯟꯁꯤꯜꯂꯒ ꯀꯣꯟꯁꯤꯜꯂꯤ꯫ ꯑꯗꯨꯒ ꯀꯞꯂꯗꯨꯅ, "ꯁꯔ!" ꯅ꯭ꯌꯨꯇꯟꯁꯨ ꯄꯤꯛꯇ꯭ꯔꯨꯒꯤ ꯃꯑꯣꯡꯗꯨ ꯌꯥꯝ ꯉꯛꯂꯝꯃꯤ꯫ ꯑꯗꯨꯕꯨ ꯀꯔꯤꯒꯨꯝꯕ ꯈꯔ ꯊꯣꯛꯂꯝꯂꯅꯤ ꯍꯥꯏꯕ ꯃꯥꯁꯨ ꯈꯪꯉꯤ꯫ ꯄꯤꯛꯇ꯭ꯔꯨꯒꯤ ꯃꯀꯣꯛꯇꯨ ꯅꯥꯟꯊꯕꯤꯔꯒ, "ꯀꯩꯗꯧꯕ ꯌꯥꯎꯔꯒꯦ? ꯀꯔꯤ ꯄ꯭ꯔꯣꯕ꯭ꯂꯦꯝꯅꯣ? ꯁꯔꯗ ꯃꯌꯦꯛ ꯁꯦꯡꯅ ꯍꯥꯏꯌꯨ꯫" ꯄꯤꯛꯇ꯭ꯔꯨ ꯊꯃꯣꯏ ꯁꯣꯛꯅ ꯀꯞꯄꯤ꯫ ꯍꯪꯉꯤꯕ ꯋꯥꯍꯪꯗꯨꯒꯤ ꯄꯥꯎꯈꯨꯝꯗꯤ ꯐꯪꯕ ꯀꯧꯕ ꯂꯩꯇꯦ꯫ ꯅ꯭ꯌꯨꯇꯟ ꯑꯃꯨꯛꯀꯁꯨ, "ꯀꯩꯒꯤ ꯀꯞꯄꯤꯅꯣ? ꯁꯔ ꯂꯩꯔꯤꯁꯤꯗꯤ꯫ ꯅꯪꯒꯤ ꯑꯋꯥꯕ ꯇꯥꯕ ꯃꯇꯝꯗ ꯍꯥꯟꯅꯁꯨ ꯑꯩꯉꯣꯟꯗ ꯂꯣꯏꯅ ꯁꯤꯌꯔ ꯇꯧꯔꯤꯗꯨꯗꯤ꯫ ꯍꯧꯖꯤꯛꯁꯨ ꯇꯧꯋꯣ꯫" ꯋꯥꯗꯨ ꯂꯣꯏꯕ ꯅꯪꯗꯦ, ꯄꯤꯛꯇ꯭ꯔꯨꯅ ꯅ꯭ꯌꯨꯇꯟꯕꯨ ꯂꯥꯛꯇꯅ ꯏꯟꯊꯣꯔꯛꯏ꯫ ꯅ꯭ꯌꯨꯇꯟ ꯈꯣꯡꯐꯝ ꯆꯥꯍꯧꯗꯕꯅ ꯈꯔ ꯃꯅꯤꯡ ꯍꯜꯂꯤ꯫ ꯄꯤꯛꯇ꯭ꯔꯨ ꯀꯔꯤ ꯈꯜꯂꯛꯑꯕꯅꯣ ꯈꯪꯗꯦ, ꯅꯠꯇ꯭ꯔꯒ ꯀꯔꯤ ꯎꯔꯕꯅꯣ ꯈꯪꯗꯦ, ꯃꯃꯤꯠꯇꯨ ꯌꯥꯝ ꯃꯨꯟꯅ ꯇꯨꯡꯗꯁꯨ ꯌꯦꯡꯉꯤ꯫ ꯅ꯭ꯌꯨꯇꯟꯁꯨ ꯃꯃꯥꯏ ꯂꯩꯊꯣꯔꯛꯇꯨꯅ ꯃꯥꯒꯤ ꯇꯨꯡꯗ ꯌꯦꯡꯉꯛꯏ꯫ ꯍꯦꯟꯔꯤ, ꯑꯆꯧ, ꯂꯩꯃꯁꯨ ꯌꯥꯎꯅ ꯄꯨꯝꯅꯃꯛ ꯂꯩꯔꯝꯃꯤ꯫ ꯅ꯭ꯌꯨꯇꯟ ꯌꯥꯝ ꯉꯛꯅ, "ꯁꯔ!" ꯅꯪꯍꯧꯗꯦ, ꯍꯦꯟꯔꯤꯅ ꯈꯣꯏꯔꯥꯡ ꯈꯣꯏꯁꯥꯎꯅꯅ ꯅ꯭ꯌꯨꯇꯟꯒꯤ ꯃꯃꯥꯏꯗ ꯀꯤꯟꯅ ꯊꯤꯟꯗꯠꯂꯤ꯫ ꯅ꯭ꯌꯨꯇꯟꯁꯨ ꯈꯨꯠ ꯍꯟꯗꯦ, ꯉꯛꯅ, "ꯀꯩꯅꯣ ꯁꯔꯅ ꯇꯧꯕꯤꯔꯤꯁꯤꯕꯣ?" ꯍꯦꯟꯔꯤ ꯑꯃꯠꯇ ꯇꯥꯗꯦ꯫ ꯅ꯭ꯌꯨꯇꯟꯕꯨ ꯐꯨꯕ ꯄꯦꯟꯗ꯭ꯔꯗꯨꯅ ꯄꯤꯛꯇ꯭ꯔꯨꯗ ꯑꯃꯨꯛ ꯑꯣꯟꯁꯤꯜꯂꯛꯂꯒ ꯃꯥꯕꯨꯁꯨ ꯃꯃꯥꯏ ꯃꯃꯤꯠꯇ ꯊꯥꯖꯤꯜꯂꯛꯏ꯫ "ꯉꯁꯤꯁꯨ ꯃꯥꯕꯨ ꯀꯧꯔꯒ?" ꯄꯤꯛꯇ꯭ꯔꯨ ꯉꯛꯅ ꯀꯞꯂꯗꯨꯅ, "ꯀꯀꯥ, ꯑꯩ ꯃꯥꯕꯨ ꯀꯧꯗꯤꯌꯦ꯫" ꯅ꯭ꯌꯨꯇꯟꯁꯨ ꯄꯤꯛꯇ꯭ꯔꯨ ꯐꯨꯕꯁꯤꯗ ꯈꯥꯝꯗꯣꯛꯅꯕ ꯍꯣꯠꯅꯩ꯫ "ꯁꯔ, ꯑꯉꯥꯡꯁꯤꯗ ꯀꯩꯒꯤ ꯇꯥꯏꯅꯕꯤꯔꯤꯅꯣ? ꯃꯥꯅ ꯅꯠꯇꯦ, ꯑꯩꯅꯅꯤ꯫" ꯍꯦꯟꯔꯤ ꯃꯩ ꯍꯧꯔꯦ꯫ ꯀꯔꯤꯅꯣ ꯑꯃꯠꯇ ꯈꯟꯊꯗꯅ ꯅ꯭ꯌꯨꯇꯟꯗ ꯑꯃꯨꯛ ꯑꯣꯟꯁꯤꯜꯂꯛꯏ꯫ "ꯅꯣꯏꯅ ꯂꯝ ꯆꯠꯂꯨꯗ꯭ꯔꯒ ꯑꯩꯈꯣꯏꯕꯨ ꯆꯦꯟꯊꯅꯕ ꯍꯣꯠꯅꯔꯤ꯫ ꯀꯩꯅꯣ ꯁꯥꯔ, ꯑꯗꯨꯛ ꯇꯨꯀꯠꯆꯕ ꯋꯥꯍꯩ? ꯁꯥꯔꯒꯤ ꯀꯣꯛꯇꯨꯗ ꯑꯐꯕ ꯑꯝꯇ ꯈꯟꯕ ꯉꯝꯗꯕ꯭ꯔꯥ? ꯅꯣꯏꯅ ꯇꯧꯕ ꯑꯩꯅ ꯀꯩꯒꯤ ꯈꯪꯉꯣꯏ? ꯅꯪꯅ ꯑꯉꯥꯡꯁꯤꯗ ꯁꯦꯟ ꯊꯥꯗꯔꯒ ꯑꯔꯪ ꯑꯔꯥꯛꯇ ꯉꯥꯎꯍꯜꯂꯒ ꯃꯥꯕꯨ ꯂꯧꯒꯦ ꯈꯟꯕ?" ꯅ꯭ꯌꯨꯇꯟ ꯍꯦꯟꯅ ꯁꯥꯎꯅꯤꯡꯂꯦ꯫ ꯍꯦꯟꯔꯤꯕꯨ ꯀꯟꯅ ꯐꯨꯒꯠꯂꯛꯏ꯫ "ꯃꯤ ꯑꯣꯏꯅ ꯄꯣꯛꯑꯒ ꯃꯤꯒꯤ ꯀꯣꯛ ꯆꯦꯟꯗꯕ꯫ ꯃꯥꯅꯦ, ꯅꯪ ꯀꯩꯗꯧꯒꯦ ꯍꯥꯏꯕꯅꯣ? ꯑꯩ ꯄꯤꯛꯇ꯭ꯔꯨꯒ ꯑꯔꯣꯟꯕ ꯃꯔꯤ ꯊꯝꯃꯦ꯫" ꯄꯤꯛꯇ꯭ꯔꯨ ꯅ꯭ꯌꯨꯇꯟꯗ ꯂꯥꯎꯔꯛꯏ꯫ "ꯇꯥꯅꯤꯡꯗꯦ! ꯑꯩꯒꯤ ꯏꯃꯨꯡꯕꯨ ꯅꯪꯅ ꯅꯝꯗꯅ ꯊꯨꯒꯥꯏꯕꯅꯦ!" ꯑꯁꯤ ꯍꯥꯏꯔꯒ ꯃꯌꯥꯝꯗꯣ ꯑꯃꯨꯛ ꯑꯣꯟꯁꯤꯜꯂꯛꯏ꯫ ꯑꯗꯨꯒ ꯊꯃꯣꯏ ꯁꯣꯛꯅ ꯍꯥꯏꯔꯛꯏ꯫ "ꯆꯨꯝꯃꯤ, ꯑꯩ ꯑꯃ ꯃꯥꯡꯈꯤꯕꯗ ꯑꯩꯒꯤ ꯏꯃꯥ ꯏꯄꯥ ꯂꯥꯏꯔꯕꯗꯣ ꯃꯣꯏ ꯅꯠꯇꯅ ꯀꯅꯥꯁꯨ ꯂꯩꯇꯦ ꯑꯩꯕꯨ ꯊꯤꯕꯤꯔꯛꯀꯗꯧꯕ꯫ ꯑꯩꯗꯤ ꯍꯤꯡꯕꯒꯤ ꯀꯥꯟꯅꯗ꯭ꯔꯕ ꯄꯨꯟꯁꯤꯅꯤ꯫ ꯑꯗꯨꯅ ꯃꯌꯥꯝꯅ ꯑꯩꯕꯨ ꯀꯔꯤꯁꯨ ꯃꯤ ꯑꯣꯏꯅ ꯊꯥꯕꯤꯗꯦ꯫ ꯃꯁꯤꯗ ꯅꯠꯇꯅ ꯑꯩꯕꯨ ꯂꯥꯏꯔꯩ ꯑꯉꯥꯡꯅꯤ ꯍꯥꯏꯗꯨꯅ ꯅꯝꯐꯨꯗ ꯂꯨꯍꯣꯡꯕꯤꯕ꯫ ꯏꯅꯥꯛ ꯀꯩꯔꯥꯛ ꯈꯨꯜꯂꯕ ꯐꯨꯔꯥ ꯗꯣꯂꯥꯟꯒꯤ ꯁꯪꯒꯥꯏꯗꯨꯗ ꯑꯩ ꯑꯃꯅ ꯌꯨꯝꯕꯨꯔꯦꯝꯕꯤ ꯑꯣꯏꯕꯗ ꯃꯇꯤꯛ ꯆꯥꯗꯦ꯫ ꯃꯁꯤ ꯈꯟꯗꯨꯅ ꯑꯩꯕꯨ ꯃꯤꯔꯥꯏꯕꯤꯕꯅꯤ꯫ ꯑꯩꯁꯨ ꯃꯁꯤꯗ ꯀꯩꯁꯨ ꯍꯥꯏꯅꯤꯡꯉꯥꯏ ꯂꯩꯇꯦ, ꯃꯔꯝꯗꯤ ꯑꯩ ꯄꯤꯗꯠ ꯄꯥꯗꯠꯄ ꯃꯆꯥꯅꯤ꯫" ꯄꯤꯛꯇ꯭ꯔꯨ ꯑꯉꯥꯡ ꯑꯣꯏꯔꯕꯁꯨ ꯃꯥꯒꯤ ꯊꯃꯣꯏꯗ ꯑꯋꯥꯕ ꯈꯥꯡꯕ ꯉꯝꯗꯅ ꯍꯥꯏꯖꯔꯤ꯫ ꯑꯃꯨꯛꯁꯨ ꯃꯈꯥ ꯇꯥꯔꯛꯏ꯫ "ꯅꯣꯏꯅ ꯈꯪꯒꯗꯕꯗꯤ, ꯑꯩꯈꯣꯏ ꯂꯥꯏꯔꯩ ꯍꯥꯏꯗꯨꯅ ꯃꯤꯉꯣꯟꯗꯒꯤ ꯅꯣꯡꯃꯇ ꯅꯤꯔꯒ ꯆꯥꯈꯤꯕꯁꯨ ꯂꯩꯇꯦ꯫ ꯀꯅꯥꯒꯤ ꯂꯨꯈꯥꯛ ꯆꯥꯔꯨꯕꯁꯨ ꯂꯩꯇꯦ꯫ ꯃꯁꯤꯃꯁꯨ ꯈꯪꯕꯤꯌꯨ꯫" ꯁꯤ ꯍꯥꯏꯔꯒ ꯄꯤꯛꯇ꯭ꯔꯨ ꯌꯥꯝ ꯊꯨꯅ ꯀꯔꯤꯁꯨ ꯍꯥꯏꯔꯝꯗꯅ ꯄ꯭ꯔꯞ ꯄ꯭ꯔꯞ ꯆꯠꯂꯤ꯫ ꯃꯥꯒꯤ ꯃꯅꯦꯝ ꯃꯀꯨ ꯑꯃꯗꯤ ꯃꯨꯊꯤꯅ ꯄꯤꯛꯇ꯭ꯔꯨꯕꯨ ꯇꯥꯟꯅꯔꯛꯏ꯫ ꯍꯦꯟꯔꯤꯁꯨ ꯅ꯭ꯌꯨꯇꯟꯕꯨ ꯍꯟꯅ ꯌꯦꯡꯂꯝꯗ ꯃꯥꯁꯨ ꯂꯥꯛꯏ꯫ ꯅ꯭ꯌꯨꯇꯟꯗꯤ ꯉꯁꯤꯒꯤ ꯇꯧꯔꯤꯕ ꯃꯇꯧꯗꯨ ꯀꯔꯤꯅꯣ ꯍꯥꯏꯕ ꯃꯁꯥ ꯒ꯭ꯌꯥꯟ ꯇꯥꯖꯗꯦ꯫ ꯃꯥꯅ ꯄꯤꯛꯇ꯭ꯔꯨ ꯅꯨꯡꯁꯤ ꯍꯥꯏꯕꯒꯤ ꯄꯤꯛꯇ꯭ꯔꯨꯅ ꯇꯝꯂꯤꯕ꯭ꯔꯥ, ꯅꯠꯇ꯭ꯔꯒ ꯍꯦꯟꯔꯤ ꯑꯃꯗꯤ ꯃꯣꯏꯒꯤ ꯏꯃꯨꯡꯅ ꯃꯌꯥꯝꯗꯨ ꯈꯪꯉꯛꯄꯗꯒꯤ ꯄꯤꯛꯇ꯭ꯔꯨꯕꯨ ꯐꯨꯕꯤꯔꯕ꯭ꯔꯥ ꯍꯥꯏꯅ ꯈꯟꯖꯥꯟꯅꯅ ꯂꯩꯔꯤ꯫ ꯑꯗꯨꯕꯨ ꯅ꯭ꯌꯨꯇꯟ ꯄꯤꯛꯇ꯭ꯔꯨꯕꯨ ꯐꯅ ꯅꯨꯡꯁꯤꯔꯕꯁꯨ ꯊꯣꯏꯅ ꯊꯤꯖꯤꯟꯒꯦ ꯈꯜꯂꯨꯗꯦ꯫ ꯃꯔꯝꯗꯤ ꯃꯧꯅꯤ ꯈꯜꯂꯒ ꯃꯥꯁꯨ ꯌꯨꯝꯗ ꯍꯟꯈ꯭ꯔꯦ꯫ ꯁꯣꯝꯗꯅ ꯄꯤꯛꯇ꯭ꯔꯨ ꯀꯥ ꯃꯅꯨꯡꯗꯨꯗ ꯇꯨꯃꯤꯟꯅ ꯍꯤꯞꯂꯒ ꯂꯩ꯫ ꯍꯦꯟꯔꯤꯁꯨ ꯆꯪꯉꯛꯏ꯫ ꯑꯗꯨꯕꯨ ꯊꯣꯏꯗꯣꯛꯅ ꯋꯥ ꯃꯈꯥ ꯇꯥꯔꯨꯗ꯭ꯔꯦ, ꯃꯔꯝꯗꯤ ꯄ꯭ꯔꯣꯕ꯭ꯂꯦꯝꯁꯦ ꯁꯨꯝ ꯁꯨꯝ ꯆꯥꯎꯊꯣꯔꯛꯂꯅꯤ꯫ ꯃꯇꯥꯡ ꯆꯥꯕꯗ ꯍꯥꯏꯔꯒꯦ ꯈꯜꯂꯤ꯫ ꯑꯆꯧꯅ, "ꯑꯉꯥꯡꯗꯣ ꯆꯥꯛ ꯆꯥꯅꯕ ꯑꯃꯨꯛꯇ ꯀꯧꯕꯤꯔꯨꯆꯣ, ꯋꯥꯕꯅ ꯂꯣꯏꯈ꯭ꯔꯕꯅꯤ꯫" ꯂꯩꯃ ꯋꯥꯈꯜ ꯃꯌꯥꯝ ꯑꯃ ꯈꯜꯂꯗꯨꯅ ꯍꯥꯏꯔꯛꯏ, "ꯃꯣꯏꯕꯥ, ꯀꯩꯅꯣ ꯇꯧꯔꯤ ꯃꯌꯥꯝꯁꯤꯕꯣ? ꯅꯠꯇꯦꯅꯦ, ꯁꯤꯕꯨ ꯍꯧꯅꯕ꯭ꯔꯕ? ꯃꯪꯂ ꯍꯥꯔ ꯍꯥꯏꯕ?" ꯑꯆꯧ ꯁꯣꯔꯗꯨ ꯁꯥꯡꯅ ꯍꯣꯟꯗꯣꯛꯂꯗꯨꯅ ꯇꯞꯅ ꯍꯥꯏꯔꯛꯏ, "ꯌꯥꯔꯦ ꯃꯃꯥ, ꯋꯥ ꯁꯥꯡꯊꯅꯒꯨꯝꯁꯤ꯫ ꯏꯃꯧꯁꯦ ꯅꯨꯡꯉꯥꯏꯇꯕ ꯃꯑꯣꯡ ꯑꯃꯠꯇ ꯎꯠꯄ ꯌꯥꯗꯦ꯫ ꯍꯔꯥꯎ ꯍꯔꯥꯎꯅꯦ, ꯍꯥꯟꯅꯒꯤ ꯃꯑꯣꯡꯗ ꯇꯧꯀꯣ꯫ ꯑꯩꯁꯨ ꯄꯥꯎ ꯈꯔꯗꯤ ꯇꯥꯏꯅꯦ꯫ ꯍꯧꯖꯤꯛ ꯅꯨꯄꯥ ꯃꯆꯥꯗꯨ ꯏꯃꯧꯕꯨ ꯅꯨꯡꯁꯤꯕ ꯃꯥꯜꯂꯤ꯫" ꯂꯩꯃ ꯁꯥꯎꯒꯠꯂꯛꯏ, "ꯍꯦꯔꯥ, ꯁꯤꯕꯨ ꯌꯥꯕ꯭ꯔꯣ? ꯃꯧꯁꯤꯗ ꯐꯅ ꯅꯨꯡꯁꯤꯔꯕꯁꯨ꯫ ꯃꯁꯤ ꯄꯨꯝꯅꯃꯛꯀꯤ ꯍꯧꯔꯛꯐꯝꯁꯦ ꯅꯆꯥꯅꯨꯄꯥꯅꯅꯤꯀꯣ꯫ ꯃꯤꯒꯤ ꯃꯆꯥꯗ ꯇꯥꯏꯅꯕ ꯌꯥꯔꯣꯏ꯫ ꯃꯥꯅ ꯄꯨꯝꯅꯃꯛ ꯂꯣꯠꯁꯤꯜꯂꯒ ꯊꯝꯕꯗꯩꯅꯤꯅꯦ꯫ ꯃꯤꯗꯤ ꯂꯧꯔꯒꯦ ꯁꯤꯗꯅꯤꯅꯦ꯫ ꯃꯧꯅꯤ ꯈꯪꯗꯕꯅꯤꯅ ꯉꯔꯥꯡꯁꯨ ꯅꯨꯄꯥ ꯃꯆꯥꯗꯣ ꯏꯃꯧꯒꯤ ꯊꯣꯡꯒꯥꯜꯗ ꯊꯦꯡꯂ ꯐꯣꯛꯂꯛꯏ ꯍꯥꯏꯅ ꯃꯤꯅ ꯇꯝꯃꯛꯏꯅꯦ꯫ ꯈꯪꯗ꯭ꯔꯦꯗ, ꯑꯃꯒꯤ ꯀꯗꯥꯏꯅꯣ ꯍꯥꯏꯔꯤꯉꯩꯁꯤꯗ ꯑꯃꯒꯤ ꯑꯃꯨꯛ ꯀꯣꯛꯁꯤ ꯆꯥꯏꯔꯦ꯫ ꯑꯗꯨ ꯑꯣꯏꯗꯨꯅꯁꯨꯅꯦ, ꯏꯃꯧꯕꯨꯗꯤ ꯑꯩꯅ ꯊꯥꯖꯩꯀꯣ꯫ ꯍꯧꯖꯤꯛꯇ ꯃꯤꯠꯃꯥꯡꯗ ꯊꯣꯛꯂꯕꯗꯣ ꯀꯔꯝꯅ ꯊꯥꯖꯩ ꯍꯥꯏꯗꯣꯔꯤꯕꯅꯣ? ꯃꯗꯨ ꯐꯅ ꯑꯣꯏꯔꯕꯁꯨꯅꯦ, ꯌꯦꯡꯁꯤ꯫ ꯑꯗꯨꯒ ꯑꯃꯅ, ꯃꯥꯅ ꯅꯨꯡꯉꯥꯏꯔꯣꯏꯗꯕ ꯑꯃꯠꯇ ꯇꯧꯕ ꯌꯥꯔꯣꯏ꯫ ꯃꯥꯕꯨꯁꯨꯅꯦ, ꯀꯨꯞꯅ ꯌꯦꯡꯁꯤꯜꯂꯨ꯫ ꯐꯠꯇ ꯅꯨꯡꯗꯒ ꯊꯣꯛꯈꯤꯅꯤꯀꯣ, ꯑꯉꯥꯡꯅꯒ ꯑꯣꯏꯔꯦ꯫ ꯋꯥꯈꯜ ꯐꯥꯊꯕ ꯉꯝꯗꯗꯅ꯫" ꯂꯩꯃꯁꯨ ꯄꯤꯛꯇ꯭ꯔꯨꯕꯨ ꯆꯥꯛ ꯆꯥꯅꯕ ꯍꯧꯗꯣꯛꯄ ꯂꯥꯛꯏ꯫ ꯄꯤꯛꯇ꯭ꯔꯨꯅ ꯇꯨꯝꯗꯨꯅ ꯂꯩꯔꯝꯕꯗꯨ ꯎꯕꯗ, "ꯏꯕꯦꯝꯃ, ꯁꯦ, ꯍꯧꯒꯠꯂꯨꯁꯦ꯫ ꯀꯩꯝꯇ ꯈꯟꯖꯤꯜꯂꯨꯅꯨꯀꯣ꯫ ꯍꯧꯈ꯭ꯔꯕꯗꯤ ꯍꯧꯈ꯭ꯔꯦ꯫ ꯆꯥꯛ ꯏꯁꯤꯡꯒꯅꯦ ꯆꯥꯅꯕ ꯇꯧꯁꯤ꯫" ꯄꯤꯛꯇ꯭ꯔꯨꯅ ꯅꯨꯡꯉꯥꯏꯇ꯭ꯔꯤꯉꯩ ꯃꯊꯛꯁꯤꯗ ꯍꯦꯟꯅ ꯅꯨꯡꯉꯥꯏꯇ꯭ꯔꯤꯕꯁꯤ ꯑꯇꯩ ꯅꯠꯇꯦ, ꯃꯥꯕꯨ ꯂꯥꯟꯅ ꯎꯈ꯭ꯔꯦ ꯈꯜꯂꯨꯕꯗꯅꯤ꯫ ꯍꯦꯟꯅ ꯅꯨꯡꯉꯥꯏꯇꯕ ꯐꯥꯎꯏ꯫ ꯊꯃꯣꯏꯗ ꯇꯥꯖꯤꯟꯅ ꯊꯤꯟꯕꯒꯨꯝ ꯊꯣꯛꯈ꯭ꯔꯦ꯫ ꯃꯁꯤ ꯈꯜꯂꯨꯕꯗ ꯃꯁꯥꯗꯨ ꯉꯥꯏꯍꯥꯛꯇ ꯂꯩꯇꯥꯐꯝ ꯈꯪꯂꯝꯗꯦ꯫ ꯑꯉꯥꯡ ꯑꯣꯏꯔꯤꯕ ꯃꯥꯒꯤ ꯃꯀꯣꯛ ꯃꯆꯥꯗꯨ ꯄꯨꯕ ꯉꯝꯗ꯭ꯔꯦ꯫ ꯈꯣꯟꯖꯦꯜꯒꯗꯨ ꯏꯁꯤ ꯁꯤꯅ ꯈꯨꯝꯂꯛꯏ, "ꯕꯨꯕꯣꯛ, ꯑꯩ ꯆꯥꯅꯤꯡꯗꯤꯌꯦ꯫" ꯂꯩꯃꯁꯨ ꯄꯤꯛꯇ꯭ꯔꯨꯒꯤ ꯁꯛꯐꯝ ꯎꯕꯗ ꯅꯨꯡꯉꯥꯏꯇꯕꯅ ꯂꯣꯏꯔꯦ꯫ ꯃꯄꯤ ꯏꯔꯥ ꯐꯥꯎꯕ ꯆꯦꯜꯂꯛꯏ꯫ ꯑꯉꯥꯡ ꯃꯥꯒꯤ ꯊꯃꯣꯏꯗ ꯐꯥꯎꯔꯝꯗꯧꯔꯤꯕ ꯑꯋꯥꯕꯗꯨ ꯃꯤꯠꯅ ꯎꯕ ꯇꯝꯕꯁꯨ ꯂꯣꯏꯕ ꯅꯥꯏꯔꯔꯣꯏ꯫ "ꯌꯥꯔꯣꯏꯌꯦ, ꯈꯔ ꯆꯥꯔꯨꯁꯤ ꯂꯥꯎ꯫ ꯅꯁꯥꯗꯣ ꯌꯥꯗ꯭ꯔꯦ, ꯁꯣꯛꯑꯅꯤ꯫" "ꯕꯨꯕꯣꯛ, ꯅꯣꯏ ꯑꯩꯕꯨ ꯂꯥꯟꯅ ꯎꯕ꯭ꯔꯥ? ꯑꯩ ꯀꯩꯁꯨ ꯇꯧꯗꯤꯌꯦ ꯉꯁꯥꯏꯒꯤꯗꯣ꯫" ꯂꯩꯃꯅ ꯐꯠꯊꯠꯂꯛꯏ꯫ "ꯌꯥꯔꯦꯁꯦ, ꯀꯩꯝꯇ ꯈꯟꯗꯦꯕ꯫" ꯄꯤꯛꯇ꯭ꯔꯨ ꯃꯥꯒꯤ ꯄꯨꯛꯅꯤꯡꯒꯤ ꯑꯣꯏꯕ ꯋꯥ ꯈꯔ ꯐꯣꯡꯗꯣꯛꯀꯦ ꯈꯜꯂꯤ꯫ ꯑꯗꯨꯕꯨ ꯉꯝꯗꯦ꯫ ꯃꯔꯝꯗꯤ ꯂꯩꯃꯅ ꯋꯥ ꯊꯩꯗꯣꯔꯛꯏ꯫ ꯊꯩꯗꯣꯛꯏꯕꯗꯨꯁꯨ ꯑꯃꯔꯣꯝꯗ ꯁꯨꯝ ꯈꯜꯂꯒ ꯂꯩꯔꯕꯗꯤ ꯅꯨꯡꯉꯥꯏꯔꯣꯏ ꯈꯟꯕꯒꯤꯅꯤ꯫ ꯄꯤꯛꯇ꯭ꯔꯨ ꯃꯥꯒꯤ ꯋꯥꯗꯨ ꯍꯥꯏꯅꯕ ꯀꯟꯅ ꯍꯣꯠꯅꯩ꯫ "ꯅꯠꯇꯦ ꯕꯨꯕꯣꯛ꯫" ꯂꯩꯃꯅ ꯊꯠꯂꯤ꯫ "ꯂꯥꯛꯑꯣꯁꯦ, ꯆꯥꯛ ꯆꯥꯅꯕ ꯇꯧꯔꯁꯦ꯫" ꯄꯤꯛꯇ꯭ꯔꯨ ꯃꯥꯒꯤ ꯋꯥ ꯇꯥꯕꯤꯗꯦ ꯈꯜꯂꯗꯨꯅ ꯑꯃꯨꯛꯀ ꯍꯦꯟꯅ ꯀꯞꯅꯤꯡꯉꯛꯏ꯫ ꯃꯄꯤꯗꯨ ꯆꯗꯨꯝ ꯆꯗꯨꯝ ꯇꯥꯔꯒ, "ꯕꯨꯕꯣꯛ, ꯑꯩꯒꯤ ꯋꯥꯁꯦ ꯑꯃꯨꯛꯇ ꯇꯥꯕꯤꯌꯨ꯫" ꯂꯩꯃ ꯍꯦꯟꯔꯤꯗ ꯌꯦꯡꯉꯛꯏ꯫ ꯍꯦꯟꯔꯤꯁꯨ ꯄꯤꯛꯇ꯭ꯔꯨꯒꯤ ꯃꯇꯧꯗꯨ ꯌꯦꯡꯕ ꯉꯝꯗ꯭ꯔꯦ꯫ ꯑꯗꯨꯅ ꯋꯥ ꯑꯝꯇ ꯍꯥꯏꯔꯝꯗꯅ ꯃꯄꯥꯟꯗ ꯊꯣꯛꯈ꯭ꯔꯦ꯫ "ꯕꯨꯕꯣꯛ, ꯑꯩ ꯉꯁꯥꯏꯒꯤꯗꯣ ꯊꯋꯥꯏ ꯅꯨꯡꯉꯥꯏꯇꯕꯗꯨꯗ ꯀꯔꯤꯅꯣ ꯈꯪꯍꯧꯗ꯭ꯔꯦ꯫ ꯁꯥꯔꯗ ꯀꯣꯟꯁꯤꯜꯂꯤꯗꯣ ꯃꯥꯒ ꯑꯩꯒ ꯃꯔꯤ ꯑꯝꯇ ꯂꯩꯅꯗꯦ꯫" "ꯍꯣꯏ, ꯍꯣꯏ, ꯂꯥꯛꯑꯣꯁꯦ꯫" ꯄꯤꯛꯇ꯭ꯔꯨ ꯃꯥꯒꯤ ꯋꯥꯗꯨ ꯇꯥꯕꯤꯔꯔꯣꯏ ꯍꯥꯏꯅ ꯅꯪꯍꯧꯔꯔꯣꯏ ꯃꯇꯥꯒꯨꯝ, "ꯕꯨꯕꯣꯛ, ꯑꯗꯨꯒ ꯁꯥꯔꯗꯣ, ꯃꯥ ꯑꯩ ꯃꯧꯅꯤ ꯈꯪꯗꯕꯅꯤ꯫ ꯑꯗꯨꯒꯤꯅꯦ꯫ ꯈꯪꯉꯀꯥꯟꯗ ꯀꯩꯝꯇ ꯍꯥꯏꯔꯛꯇ꯭ꯔꯦ꯫ ꯅꯣꯏꯅ ꯂꯥꯟꯅ ꯎꯒꯅꯣ꯫ ꯑꯩ ꯀꯩꯝꯇ ꯇꯧꯗꯤꯌꯦ꯫" ꯂꯩꯃꯅ ꯄꯤꯛꯇ꯭ꯔꯨꯕꯨ ꯀꯣꯟꯁꯤꯟꯕꯤ, ꯑꯗꯨꯒ ꯃꯄꯤꯗꯨ ꯇꯩꯊꯣꯛꯄꯤꯔꯛꯏ꯫ "ꯌꯥꯔꯦꯁꯦ, ꯏꯃꯧ ꯂꯥꯟꯗꯦ ꯍꯥꯏꯕꯅꯦ ꯑꯩ ꯈꯪꯉꯤ꯫" "ꯕꯨꯕꯣꯛ, ꯀꯀꯥꯗꯣ ꯃꯥ ꯅꯨꯄꯤꯗꯨꯒ ꯂꯨꯍꯣꯡꯗꯧꯔꯕꯣ?" ꯂꯩꯃ ꯀꯔꯤ ꯍꯥꯏꯗꯣꯏꯅꯣ ꯍꯥꯏꯐꯝ ꯈꯪꯗ꯭ꯔꯦ꯫ ꯅꯨꯡꯉꯥꯏꯇꯕꯅꯁꯨ ꯂꯣꯏꯔꯦ꯫ ꯄꯤꯛꯇ꯭ꯔꯨ ꯋꯥꯍꯪ ꯖꯥꯠ ꯖꯥꯠ ꯍꯪꯉꯛꯏ꯫ "ꯃꯥ ꯅꯨꯄꯤꯗꯨꯒ ꯂꯨꯍꯣꯡꯕꯤꯒꯅꯨ ꯍꯥꯏꯕꯤꯌꯨ꯫ ꯕꯨꯕꯣꯛ, ꯀꯀꯥꯁꯦ ꯑꯩꯉꯣꯟꯗ ꯌꯥꯝ ꯁꯥꯎꯔꯦ꯫ ꯑꯩ ꯀꯩꯝꯇ ꯇꯧꯗꯦ ꯍꯥꯏꯕꯤꯌꯣ꯫" "ꯕꯨꯕꯣꯛꯅꯅꯦ ꯁꯣꯏꯗꯅ ꯍꯥꯏꯒꯅꯤꯁꯦ꯫ ꯆꯥꯛꯁꯦ ꯈꯔ ꯆꯥꯊꯣꯛꯎ ꯂꯥꯛꯑꯣ꯫ ꯅꯁꯥꯗꯣ ꯌꯥꯔꯔꯣꯏ꯫" ꯆꯥꯅꯤꯡꯗꯦ ꯍꯥꯏꯅ ꯃꯉꯛꯇꯨ ꯅꯣꯝꯃꯤ꯫ ꯂꯩꯃꯅ ꯐꯅ ꯀꯟꯅ ꯍꯥꯏꯔꯕꯁꯨ ꯄꯤꯛꯇ꯭ꯔꯨꯅ ꯅꯝꯗꯅ ꯌꯥꯗ꯭ꯔꯦ꯫ ꯑꯁꯨꯝꯅ ꯄꯤꯛꯇ꯭ꯔꯨ ꯆꯥꯛ ꯏꯁꯤꯡ ꯑꯃꯠꯇ ꯆꯥꯗꯅ ꯇꯨꯝꯊꯈ꯭ꯔꯦ꯫ ꯑꯍꯤꯡ ꯅꯣꯡꯌꯥꯏꯅꯤ, ꯃꯤꯆꯤꯛ ꯃꯤꯔꯥꯎꯈꯣꯜ ꯑꯃꯠꯇ ꯇꯥꯗꯦ꯫ ꯑꯍꯤꯡ ꯑꯗꯨ ꯄꯤꯛꯇ꯭ꯔꯨ ꯆꯥꯛꯀ ꯆꯥꯗꯕꯒ ꯃꯁꯥꯗꯨ ꯋꯥꯕꯅ ꯃꯤꯀꯞ ꯊꯣꯔꯛꯏ꯫ ꯃꯃꯤꯠꯇꯨ ꯎꯏꯔꯤ ꯎꯏꯔꯤ ꯇꯧꯔꯒ ꯃꯈꯨꯠꯇꯨꯅ ꯍꯦꯟꯔꯤꯕꯨ ꯃꯥꯔꯛꯏ꯫ ꯑꯗꯨꯕꯨ ꯍꯦꯟꯔꯤꯗꯤ ꯊꯦꯡꯅꯗ꯭ꯔꯦ꯫ ꯄꯤꯛꯇ꯭ꯔꯨ ꯐꯨꯛ ꯍꯧꯒꯠꯂꯛꯏ꯫ ꯀꯥꯗꯨꯗ ꯍꯦꯟꯔꯤ ꯂꯩꯔꯝꯗꯦ꯫ ꯄꯤꯛꯇ꯭ꯔꯨ ꯉꯥꯏꯍꯥꯛꯇꯪ ꯄꯥꯈꯠꯂꯤ꯫ ꯀꯧꯕꯃꯛꯇꯤ ꯀꯧꯗꯦ꯫ ꯍꯥꯏꯐꯦꯠꯇꯪ ꯀꯥꯏꯗ ꯂꯩꯒꯦ ꯍꯥꯏꯗꯨꯅ ꯕꯥꯠꯔꯨꯝꯗ ꯐꯥꯎ ꯌꯦꯡꯉꯕꯅꯤ꯫ ꯑꯗꯨꯕꯨ ꯎꯕ ꯀꯧꯕ ꯂꯩꯇꯦ꯫ ꯇꯥꯟꯖꯥꯗꯨꯗ ꯅꯣꯛꯄꯒꯤ ꯈꯣꯟꯖꯦꯜ ꯑꯃ ꯇꯥꯔꯛꯏ꯫ "ꯐꯥꯒꯤ ꯃꯥꯟꯕ꯭ꯔꯥ? ꯑꯩꯗꯤ ꯍꯌꯦꯡ ꯍꯦꯛꯇ ꯍꯣꯇꯦꯜ ꯑꯃ ꯕꯨꯛ ꯇꯧꯁꯤꯟꯗꯣꯏꯅꯦ꯫" ꯄꯤꯛꯇ꯭ꯔꯨ ꯊꯣꯡꯖꯤꯟ ꯄꯥꯟꯗ ꯂꯦꯞꯇꯨꯅ ꯕꯦꯜꯀꯣꯅꯤꯗ ꯍꯪꯆꯤꯠ ꯂꯥꯡꯂꯤꯕ ꯍꯦꯟꯔꯤꯗ ꯌꯦꯡꯗꯨꯅ ꯀꯞꯆꯔꯛꯏ꯫ ꯍꯦꯟꯔꯤ ꯅꯨꯡꯉꯥꯏꯕ ꯔꯥꯒ ꯑꯃꯗ ꯂꯩꯔꯤ, ꯚꯤꯗꯤꯑꯣ ꯀꯣꯜꯒ ꯁꯥꯟꯅꯔꯒ꯫ "ꯍꯧꯖꯤꯛ ꯅꯌꯨꯝꯗ ꯂꯥꯛꯎꯔꯣ? ꯌꯥꯝ ꯍꯧꯖꯅꯨꯀꯣ꯫ ꯉꯝꯃꯣꯏ ꯀꯥꯏꯅ ꯈꯜꯂꯤꯔꯕ?" ꯉꯥꯡꯂꯤꯕ, ꯁꯥꯟꯅꯔꯤꯕ ꯋꯥꯔꯤ, ꯋꯥꯍꯩ ꯃꯌꯥꯝꯗꯨ ꯇꯥꯔꯒ ꯄꯤꯛꯇ꯭ꯔꯨ ꯈꯥꯡꯕ ꯉꯝꯗ ꯃꯈꯥꯗ ꯐꯝꯊꯔꯒ ꯀꯞꯆꯔꯛꯏ꯫ ꯊꯃꯣꯏ ꯄꯦꯟꯅ ꯀꯞꯆꯩ꯫ ꯊꯤꯡꯅꯕ, ꯈꯥꯡꯅꯕ ꯍꯣꯠꯅꯕꯗꯁꯨ ꯑꯋꯥꯕ ꯑꯃ ꯑꯣꯏꯔꯦ꯫ ꯃꯆꯤꯟꯗꯨ ꯃꯦꯜꯂꯗꯨꯅ ꯁꯣꯔ ꯍꯣꯟꯕ ꯉꯝꯗꯕꯣꯏ ꯀꯟꯅ ꯈꯥꯡꯖꯔꯤ꯫ ꯃꯗꯨ ꯄꯨꯝꯅꯃꯛꯇꯨ ꯍꯦꯟꯔꯤꯗꯤ ꯈꯪꯗꯦ꯫ ꯇꯨꯝꯈ꯭ꯔꯕꯅꯤꯍꯦ꯫ ꯀꯩꯒꯤ ꯇꯥꯗꯣꯏꯅꯣ? ꯃꯥꯅ ꯇꯥꯔꯒ ꯀꯩꯗꯧꯗꯣꯏꯕ?" ꯁꯤ ꯍꯥꯏꯔꯒ ꯍꯦꯟꯔꯤ ꯍꯧꯒꯠꯅꯕ ꯃꯥꯒꯤ ꯆꯄꯜꯗꯨ ꯐꯖꯅ ꯇꯣꯡꯁꯤꯜꯂꯤ꯫ ꯃꯗꯨ ꯎꯕꯗ ꯄꯤꯛꯇ꯭ꯔꯨ ꯐꯨꯛ ꯍꯧꯒꯠꯂꯤ꯫ ꯑꯗꯨꯒ ꯐꯃꯨꯡ ꯇꯝꯅ ꯆꯦꯟꯁꯤꯜꯂꯤ꯫ ꯐꯩꯖꯨꯞꯇꯨ ꯁꯨꯞꯄꯒ ꯇꯨꯝꯕ ꯁꯥꯗꯨꯅ ꯂꯩ꯫ ꯃꯀꯣꯛꯇꯨꯁꯨ ꯐꯩꯖꯨꯞꯅ ꯈꯔ ꯀꯨꯞꯁꯤꯜꯂꯤ꯫ ꯍꯦꯟꯔꯤꯁꯨ ꯋꯥꯔꯤ ꯁꯥ ꯁꯥꯔꯒ ꯆꯪꯉꯛꯑꯒ ꯄꯤꯛꯇ꯭ꯔꯨꯗ ꯌꯦꯡꯉꯛꯏ꯫ ꯑꯗꯨꯒ ꯑꯃꯨꯛ ꯐꯣꯟꯗꯨꯗ꯫ "ꯇꯨꯝꯃꯤꯌꯦ ꯍꯥꯏꯕ, ꯃꯀꯣꯛꯀꯁꯦ ꯐꯩꯖꯨꯞꯅ ꯀꯨꯞꯁꯤꯜꯂꯒ꯫ ꯑꯗꯣ ꯌꯦꯡꯒꯦ ꯍꯥꯏꯕ?" ꯍꯦꯟꯔꯤ ꯆꯪꯁꯤꯜꯂꯗꯨꯅ ꯐꯩꯖꯨꯞꯇꯨ ꯍꯥꯡꯗꯣꯛꯏ, ꯑꯗꯨꯒ ꯕꯦꯛ ꯀꯦꯃꯦꯔꯥꯗꯨ ꯑꯣꯟ ꯇꯧꯗꯨꯅ ꯌꯦꯡꯍꯜꯂꯤ꯫ ꯄꯤꯛꯇ꯭ꯔꯨ ꯃꯃꯤꯠ ꯎꯏꯁꯤꯜꯂꯗꯨꯅ ꯇꯨꯝꯂꯝꯃꯤ꯫ ꯑꯗꯨꯕꯨ ꯃꯤꯠꯂꯨ ꯑꯅꯤꯗꯒꯤ ꯄꯤꯔꯥꯡ ꯁꯤꯟꯊꯔꯛꯄꯗꯤ ꯂꯦꯞꯇꯦ꯫ ꯍꯦꯟꯔꯤ ꯑꯃꯨꯛꯁꯨ ꯌꯥꯝ ꯃꯨꯟꯅ ꯌꯦꯡꯉꯤ꯫ ꯄꯤꯛꯇ꯭ꯔꯨꯒꯤ ꯃꯁꯛꯇꯨ ꯎꯕꯗ ꯊꯃꯣꯏꯗ ꯀꯩꯅꯣꯝꯃ ꯐꯥꯎꯏ꯫ ꯕꯤꯖꯌꯂꯛꯁꯃꯤꯗꯤ ꯐꯣꯟ ꯑꯣꯏꯕꯗꯨꯗ ꯀꯌꯥ ꯎꯗꯦ꯫ "ꯗꯥꯔꯤ, ꯇꯥꯕ꯭ꯔꯣ? ꯀꯩꯗꯧꯔꯒꯦ?" ꯍꯦꯟꯔꯤ ꯒ꯭ꯌꯥꯟ ꯂꯥꯛꯏ꯫ "ꯀꯩꯁꯨꯝ ꯇꯧꯗꯦꯗ꯫" "ꯇꯨꯝꯈ꯭ꯔꯕꯣ?" ꯍꯦꯟꯔꯤꯁꯨ ꯄꯤꯛꯇ꯭ꯔꯨꯒꯤ ꯅꯥꯀꯟꯗ ꯀꯥꯈꯠꯂꯒ ꯇꯨꯝꯃꯤ꯫ ꯃꯥꯗꯤ ꯄꯤꯛꯇ꯭ꯔꯨꯅ ꯁꯨꯞꯄꯤꯕ ꯐꯩꯖꯨꯞꯇꯨ ꯁꯨꯞꯇꯦ꯫ ꯑꯇꯣꯞꯄ ꯃꯆꯥ ꯑꯃ ꯑꯣꯏꯅ ꯃꯈꯣꯡꯗꯨ ꯀꯨꯞꯁꯤꯜꯂꯤ꯫ ꯕꯤꯗ꯭ꯌꯥꯂꯛꯁꯃꯤꯅ, "ꯗꯥꯔꯤ, ꯀꯩꯅꯣꯝ ꯍꯪꯒꯦ꯫" "ꯀꯩꯅꯣ?" "ꯑꯩꯒ ꯅꯣꯏ ꯑꯃꯗꯨꯒ ꯀꯅꯥꯅ ꯍꯦꯟꯅ ꯅꯨꯡꯁꯤꯒꯦ?" ꯍꯦꯟꯔꯤ ꯅꯣꯛꯂꯛꯏ, ꯑꯗꯨꯒ ꯄꯤꯛꯇ꯭ꯔꯨꯗ ꯑꯃꯨꯛ ꯌꯦꯡꯉꯤ꯫ ꯉꯥꯏꯍꯥꯛ ꯈꯜꯂꯒ ꯍꯥꯏꯔꯛꯏ, "ꯅꯪꯅ ꯍꯦꯟꯅ ꯅꯨꯡꯁꯤꯗ꯫" ꯕꯤꯗ꯭ꯌꯥꯂꯛꯁꯃꯤ ꯍꯔꯥꯎꯅ, "ꯑꯦ, ꯑꯁꯦꯡꯕ? ꯑꯃꯗꯨꯒ ꯀꯨꯏꯅ ꯂꯩꯃꯤꯟꯅꯔꯒ?" "ꯅꯪꯗꯤ ꯑꯩꯒꯤ ꯊꯋꯥꯏꯅꯦ꯫ ꯑꯩꯒꯤ ꯑꯍꯧꯕꯁꯨ ꯑꯔꯣꯏꯕꯁꯨ ꯅꯪꯅ ꯑꯣꯏꯒꯅꯤ꯫ ꯑꯩꯅ ꯅꯪꯒ ꯂꯥꯞꯊꯣꯛꯅꯕ ꯃꯤꯀꯨꯞꯇꯨꯗ ꯃꯇꯝ ꯈꯔ ꯃꯍꯨꯠ ꯁꯤꯟꯕꯅꯤ꯫ ꯊꯣꯏ, ꯑꯃꯔꯣꯝꯗ ꯍꯥꯏꯔꯒꯗꯤ ꯃꯥꯗꯤ ꯑꯦꯛꯁꯤꯗꯦꯟꯒꯨꯝꯕꯅꯤ꯫" ꯍꯦꯟꯔꯤꯅ ꯉꯥꯡꯉꯤꯕ ꯃꯌꯥꯝꯗꯨ ꯄꯤꯛꯇ꯭ꯔꯨ ꯂꯣꯏꯅ ꯇꯥꯏ꯫ ꯇꯨꯝꯕꯃꯛꯇꯤ ꯅꯠꯇꯦ꯫ ꯅꯨꯃꯤꯗꯥꯡ ꯑꯣꯏꯕꯅ ꯂꯥꯎꯗ ꯁ꯭ꯄꯤꯀꯔ ꯊꯥꯗ꯭ꯔꯕꯁꯨ ꯍꯦꯗꯐꯣꯟ ꯊꯤꯟꯗꯕꯅ ꯕꯤꯗ꯭ꯌꯥꯂꯛꯁꯃꯤꯅ ꯉꯥꯡꯉꯤꯕ ꯃꯌꯥꯝꯗꯨ ꯂꯣꯏꯅ ꯇꯥꯏ꯫ ꯕꯤꯗ꯭ꯌꯥꯂꯛꯁꯃꯤꯅ, "ꯑꯗꯣ ꯗꯥꯔꯤ, ꯑꯩ ꯂꯥꯛꯑꯒ ꯃꯥꯗꯤ ꯀꯃꯥꯏ ꯇꯧꯕ?" "ꯀꯩꯅꯣ, ꯀꯃꯥꯏ ꯇꯧꯕ ꯍꯥꯏꯗꯤ? ꯃꯥꯁꯨ ꯁꯨꯝ ꯂꯩꯁꯅꯨ ꯀꯩꯅꯣ꯫ ꯑꯩꯒꯤꯗꯤ ꯅꯪ ꯂꯩꯔꯤꯁꯤꯗꯤ ꯊꯣꯏ꯫" "ꯅꯠꯇꯦꯗ, ꯑꯩꯅ ꯍꯥꯏꯗꯤ꯫" ꯋꯥꯗꯨ ꯂꯣꯏꯗ꯭ꯔꯤꯉꯩ ꯍꯦꯟꯔꯤꯅ ꯊꯠꯂꯛꯏ꯫ "ꯍꯥꯏꯗꯤ ꯀꯩꯗꯧꯔꯕ? ꯅꯪ ꯃꯥꯕꯨ ꯊꯝꯕ ꯄꯥꯝꯗ꯭ꯔꯤꯔꯣ?" "ꯅꯠꯇꯦꯗ, ꯌꯥꯔꯦ, ꯇꯣꯛꯑꯁꯦ꯫" ꯀꯔꯝꯕ ꯅꯨꯄꯤ ꯑꯃꯅ ꯃꯄꯨꯔꯣꯏꯕꯅ ꯃꯥꯒ ꯐꯃꯨꯡ ꯑꯃꯠꯇꯗ ꯇꯨꯃꯤꯟꯅꯔꯒ ꯋꯥꯔꯤ ꯁꯥꯟꯅꯕ ꯇꯥꯔꯒ ꯀꯔꯝꯅ ꯈꯥꯡꯕ ꯉꯝꯒꯅꯤ? ꯄꯤꯛꯇ꯭ꯔꯨ ꯇꯁꯦꯡꯅ ꯃꯁꯥꯅ ꯃꯁꯥꯕꯨ ꯍꯟꯊꯅ ꯈꯟꯖꯩ꯫ ꯃꯁꯤꯗꯁꯨ ꯅꯠꯇꯦ, ꯋꯥꯈꯜꯁꯨ ꯑꯗꯨꯛꯀꯤ ꯃꯇꯤꯛ ꯄꯤꯛꯁꯤꯟꯈ꯭ꯔꯦ꯫ ꯉꯁꯥꯏꯗꯒꯤ ꯑꯣꯝꯗꯨꯅ ꯂꯩꯔꯝꯕ ꯋꯥꯃꯩꯗꯨ ꯍꯧꯖꯤꯛꯇ ꯃꯩ ꯍꯧꯅ ꯐꯤꯡꯅ ꯆꯥꯛꯈꯠꯂꯛꯏ꯫ ꯄꯤꯛꯇ꯭ꯔꯨ ꯈꯥꯡꯕ ꯉꯝꯗ ꯍꯤꯛ ꯍꯤꯛ ꯂꯥꯎꯅ ꯀꯞꯂꯛꯏ꯫ ꯍꯦꯟꯔꯤꯁꯨ ꯈꯪꯄ꯭ꯔꯦꯛ ꯈꯪꯉꯤ꯫ ꯉꯥꯏꯍꯥꯛꯇꯤ ꯉꯥꯎꯈ꯭ꯔꯦ꯫ ꯕꯤꯗ꯭ꯌꯥꯂꯛꯁꯃꯤꯅ, "ꯀꯩꯗꯧꯔꯒꯦ?" "ꯊꯣꯏ, ꯑꯩ ꯊꯝꯃꯒꯦ꯫ ꯅꯪꯁꯨ ꯐꯖꯅ ꯇꯨꯝꯃꯣꯀꯣ꯫ Good night." "Good night." Henry ꯄꯤꯛꯇ꯭ꯔꯨꯒꯤ ꯃꯅꯥꯛꯇ ꯆꯪꯁꯤꯜꯂꯒ ꯃꯁꯥꯗꯨ ꯅꯣꯝꯂꯒ ꯍꯧꯗꯣꯛꯄꯤ꯫ "ꯑꯉꯥꯡ, ꯇꯥꯕ꯭ꯔꯣ? ꯁꯦ, ꯃꯤꯠ ꯄꯥꯡꯉꯨꯁꯦ꯫" ꯄꯤꯛꯇ꯭ꯔꯨ ꯈꯨꯝꯃꯛꯇꯦ꯫ ꯑꯗꯨꯃꯛ ꯍꯤꯛ ꯍꯤꯛ ꯀꯞꯂꯤ꯫ ꯍꯦꯟꯔꯤꯁꯨ ꯈꯪꯉꯤ꯫ ꯑꯗꯨꯕꯨ ꯄꯤꯛꯇ꯭ꯔꯨꯅ ꯄꯥꯎꯈꯨꯝ ꯑꯃꯠꯇ ꯄꯤꯗꯦ꯫ ꯃꯤꯠ ꯐꯥꯎꯕ ꯄꯥꯡꯉꯛꯇꯦ꯫ ꯍꯦꯟꯔꯤꯁꯨ ꯁꯨꯝ ꯁꯥꯎꯅꯤꯡꯉꯛꯏ꯫ ꯈꯣꯟ ꯀꯜꯂꯞꯅ ꯂꯥꯎꯔꯛꯏ, "ꯇꯥꯗꯕ꯭ꯔꯣ ꯅꯪ?" ꯄꯤꯛꯇ꯭ꯔꯨ ꯊꯃꯣꯏ ꯁꯣꯛꯅ, "ꯃꯃꯥ, ꯑꯩꯕꯨ ꯂꯧꯕ ꯂꯥꯛꯑꯣ꯫" ꯍꯦꯟꯔꯤ ꯁꯣꯔ ꯁꯥꯡꯅ ꯍꯣꯟꯗꯣꯛꯏ꯫ ꯑꯗꯨꯒ ꯃꯀꯣꯛꯇꯨ ꯅꯥꯟꯊꯕꯤꯔꯒ, "ꯑꯉꯥꯡ, ꯌꯥꯔꯦꯁꯦ, ꯀꯀꯥꯅꯦ ꯋꯥ ꯍꯥꯏꯒꯦꯁꯦ꯫" ꯑꯉꯥꯡꯅꯒ ꯑꯣꯏꯕꯒ ꯍꯦꯟꯔꯤꯕꯨ ꯅꯨꯡꯁꯤꯕꯅꯤꯅ ꯃꯥꯒꯤ ꯀꯀꯥꯕꯨ ꯆꯦꯠꯅ ꯀꯣꯟꯁꯤꯜꯂꯤ꯫ "ꯀꯀꯥ꯫" ꯍꯦꯟꯔꯤꯁꯨ ꯄꯤꯛꯇ꯭ꯔꯨꯕꯨ ꯃꯊꯥꯗ ꯆꯦꯠꯅ ꯀꯣꯟꯁꯤꯜꯂꯒ ꯍꯥꯏꯔꯛꯏ, "ꯀꯞꯀꯅꯨꯁꯦ, ꯀꯀꯥꯅꯦ ꯋꯥ ꯍꯥꯏꯒꯦ꯫" ꯄꯤꯛꯇ꯭ꯔꯨ ꯀꯞꯂꯗꯨꯅ ꯍꯦꯟꯔꯤꯗ ꯀꯦꯖꯅ ꯍꯥꯏꯔꯛꯏ, "ꯀꯀꯥ, ꯅꯪ ꯂꯨꯍꯣꯡꯗꯣꯏꯔꯥ?" "ꯑꯗꯣ ꯅꯪ ꯀꯩꯝꯇ ꯈꯟꯒꯅꯨꯀꯣ꯫ ꯅꯪꯁꯨ ꯌꯨꯝꯁꯤꯗꯅꯦ ꯑꯗꯨꯝ ꯂꯩꯌꯨ꯫ ꯃꯥꯁꯨ ꯂꯩꯁꯅꯨꯀꯣ꯫ ꯑꯩꯅ ꯃꯥ ꯂꯥꯛꯑꯦꯅꯅꯦ, ꯅꯪꯕꯨ ꯇꯥꯊꯤꯅ ꯇꯧꯔꯣꯏꯌꯦ꯫ ꯑꯉꯥꯡ, ꯀꯀꯥ ꯅꯪꯕꯨ ꯅꯨꯡꯁꯤꯌꯦ꯫" ꯅꯧꯖꯔꯤꯕ ꯄꯤꯛꯇ꯭ꯔꯨꯒꯤ ꯀꯣꯛ ꯃꯆꯥꯗꯨꯗꯒꯤ ꯐꯥꯎꯔꯛꯄ ꯄꯦꯟꯗꯕ ꯅꯨꯡꯉꯥꯏꯇꯕ ꯀꯌꯥ ꯃꯥꯒꯤ ꯀꯀꯥꯗ ꯍꯥꯏꯒꯦ ꯈꯜꯂꯝꯕꯅꯤ꯫ ꯑꯗꯨꯕꯨ ꯆꯤꯟ ꯂꯩ ꯄꯨꯝꯅꯃꯛ ꯐꯥꯖꯤꯟꯈ꯭ꯔꯦ꯫ ꯄꯤꯛꯇ꯭ꯔꯨ ꯋꯥ ꯉꯥꯡꯕ ꯊꯣꯛꯈꯤꯗ꯭ꯔꯦ꯫ ꯁꯣꯔ ꯐꯥꯎꯕ ꯍꯣꯟꯗꯕꯒ ꯆꯞ ꯍꯦꯛ ꯃꯥꯟꯅꯩ꯫ ꯇꯨꯃꯤꯟꯅ ꯃꯃꯥꯏꯗꯨ ꯂꯨꯛꯊꯔꯒ ꯂꯩꯈ꯭ꯔꯦ꯫ "ꯑꯉꯥꯡ꯫" ꯀꯔꯤꯝꯇ ꯈꯨꯝꯂꯛꯈꯤꯗ꯭ꯔꯦ꯫ ꯍꯦꯟꯔꯤꯁꯨ ꯄꯤꯛꯇ꯭ꯔꯨ ꯇꯨꯝꯂꯕ꯭ꯔꯥ ꯈꯟꯅ ꯇꯨꯃꯤꯟꯅ ꯃꯥꯁꯨ ꯇꯨꯝꯊꯈ꯭ꯔꯦ꯫ ꯇꯁꯦꯡꯅ ꯄꯤꯛꯇ꯭ꯔꯨ ꯇꯨꯝꯗꯦ꯫ ꯑꯗꯨꯕꯨ ꯀꯔꯤꯕꯨ ꯍꯥꯏꯔꯨꯅꯤ, ꯑꯋꯥꯕꯗꯨ ꯃꯇꯣꯝꯇ ꯈꯥꯡꯖꯕ ꯇꯥꯕꯅꯤ꯫ ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯅ꯭ꯌꯨꯇꯟ ꯃꯃꯥꯒ ꯕꯖꯥꯔꯗ ꯂꯥꯛꯏ꯫ ꯅ꯭ꯌꯨꯇꯟꯅ, "ꯂꯣꯏꯗ꯭ꯔꯤꯕꯣ ꯏꯃꯥ? ꯀꯩꯅꯣ ꯂꯩꯔꯤ ꯃꯌꯥꯝꯗꯨꯕꯣ?" ꯏꯅꯨꯡꯉꯥꯟꯕꯤꯅ, "ꯍꯩꯃꯥ, ꯃꯤꯒꯤ ꯂꯨꯍꯣꯡꯕꯒꯤꯁꯨ ꯍꯪꯗꯣꯏꯅꯤꯅꯦ꯫ ꯄꯣꯠ ꯈꯔꯅꯦ ꯄꯨꯈꯤꯁꯦ ꯇꯧꯕꯅꯤ꯫" "ꯑꯣ, ꯕꯖꯥꯔꯁꯦ ꯊꯥꯡꯉꯒ ꯄꯨꯔꯛꯀꯦꯁꯨ ꯄꯨꯔꯛꯑꯣ꯫ ꯀꯩꯅꯣ ꯈꯪꯗꯦꯃꯦ꯫" ꯁꯤ ꯍꯥꯏꯔꯒ ꯃꯃꯥ ꯃꯆꯥꯗꯨ ꯉꯥꯡꯅ ꯉꯥꯡꯅ ꯄꯣꯠ ꯆꯩ ꯂꯩꯔꯤ꯫ ꯇꯥꯂꯛꯇꯨꯗ ꯇꯨꯡꯗꯒꯤ, "ꯑꯧ, ꯕꯕꯥꯅ ꯆꯥꯅꯤꯡꯉꯦ ꯍꯥꯏꯗꯥꯏꯅꯦ?" ꯅ꯭ꯌꯨꯇꯟ ꯇꯥꯈ꯭ꯔꯕ ꯈꯣꯟꯖꯦꯜ ꯃꯥꯜꯂꯤ ꯈꯟꯅ ꯌꯦꯡꯊꯣꯛꯂꯨꯏ꯫ ꯉꯛꯅ ꯃꯆꯤꯟꯗꯒꯤ, "ꯁꯥꯔ꯫" ꯍꯦꯟꯔꯤꯅ ꯈꯣꯟꯖꯦꯜꯗꯨ ꯇꯥꯕꯗ ꯌꯦꯡꯉꯛꯏ꯫ ꯑꯗꯨꯕꯨ ꯃꯤꯅ ꯈꯟꯖꯤꯟꯈ꯭ꯔꯦ, ꯅ꯭ꯌꯨꯇꯟꯕꯨ ꯎꯈꯤꯗ꯭ꯔꯦ꯫ ꯅ꯭ꯌꯨꯇꯟ ꯍꯦꯟꯔꯤꯒ ꯅꯨꯄꯤ ꯑꯃꯒ ꯂꯩꯔꯝꯕꯗꯨꯗ ꯉꯛꯏ꯫ ꯑꯃꯨꯛꯁꯨ ꯆꯨꯝꯅ ꯈꯪꯅꯕ ꯃꯤꯔꯁꯨ ꯈꯜꯂꯤ꯫ ꯑꯁꯨꯝꯅ ꯅ꯭ꯌꯨꯇꯟꯁꯨ ꯃꯃꯥ ꯃꯆꯥ ꯌꯨꯝ ꯑꯃꯗ ꯂꯥꯛꯏ꯫ ꯅ꯭ꯌꯨꯇꯟꯅ, "ꯃꯥ, ꯑꯩ ꯁꯤ ꯉꯥꯏꯔꯝꯃꯒꯦ꯫" "ꯀꯩꯅꯣ, ꯉꯥꯏꯍꯥꯛ ꯆꯪꯉꯨꯈꯤꯁꯤ ꯂꯥꯛꯑꯣ꯫" ꯅ꯭ꯌꯨꯇꯟꯅ ꯅꯝꯗꯅ ꯁꯤꯀꯥꯡ ꯈꯥꯡꯗꯨꯅ ꯂꯩꯍꯧꯔꯦ꯫ ꯐꯣꯟꯗꯨ ꯄꯨꯊꯣꯛꯇꯨꯅ ꯃꯦꯠꯂꯤ꯫ ꯑꯃꯨꯛꯁꯨ ꯅꯣꯛꯏ, ꯑꯃꯨꯛꯁꯨ ꯇꯨꯃꯤꯟꯅ ꯂꯩ꯫ ꯅ꯭ꯌꯨꯇꯟ ꯃꯥꯒꯤ ꯁꯥꯏꯠ ꯒ꯭ꯂꯥꯁꯇꯒꯤ ꯅꯨꯄꯤ ꯑꯃꯈꯛ ꯎꯔꯛꯏ꯫ ꯃꯗꯨ ꯎꯕꯗ ꯉꯛꯅ ꯃꯆꯤꯟꯗ, "ꯑꯉꯥꯡ ꯃꯆꯥ꯫"